ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯨꯡ ꯈꯣꯏꯔꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯤ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯋꯥꯔꯤ ꯑꯁꯤ ꯃꯃꯥꯡꯗ ꯊꯥꯒꯠꯆꯈꯤꯕ ꯑꯔꯨꯕ ꯂꯥꯏꯔꯤꯛ ꯍꯥꯏꯔꯤꯕ ꯋꯥꯔꯤ ꯑꯗꯨꯒꯤ ꯃꯈꯥ ꯆꯠꯊꯔꯛꯄ ꯁꯔꯨꯛꯅꯤ ꯃꯃꯥꯡꯒꯤ ꯇꯥꯡꯀꯛꯇ ꯑꯃꯥꯏꯕ ꯇꯣꯃꯥꯜꯅ ꯑꯃꯥꯏꯕ ꯑꯃꯨꯗꯣꯜꯒꯤ ꯑꯔꯨꯕ ꯂꯥꯏꯔꯤꯛ ꯂꯩꯋꯥꯛ ꯀꯌꯥ ꯏꯕ ꯂꯥꯏꯔꯤꯛ ꯑꯃ ꯍꯨꯔꯥꯟꯈꯤꯕ ꯑꯃꯗꯤ ꯃꯗꯨꯒꯤ ꯃꯔꯝꯗ ꯃꯈꯣꯏ ꯑꯅꯤ ꯕꯨꯠ ꯊꯥꯖꯤꯟꯅꯗꯨꯅ ꯈꯟꯅꯈꯤꯕ ꯑꯃꯗꯤ ꯀꯣꯟꯅꯊꯪꯗ ꯑꯃꯥꯏꯕ ꯑꯃꯨꯗꯣꯜꯅ ꯂꯩꯀꯥꯏꯒꯤ ꯃꯤꯑꯣꯏ ꯈꯔ ꯈꯣꯝꯂꯒ ꯑꯃꯥꯏꯕ ꯇꯣꯃꯥꯜꯒꯤ ꯃꯌꯨꯝꯗ ꯂꯥꯛꯂꯒ ꯂꯥꯏꯔꯤꯛ ꯑꯗꯨ ꯄꯤꯌꯨ ꯍꯥꯏꯕꯗ ꯑꯃꯥꯏꯕ ꯇꯣꯃꯥꯜꯅ ꯈꯪꯗꯦ ꯍꯥꯏꯗꯨꯅ ꯈꯨꯝꯕꯗꯒꯤ ꯃꯌꯥꯝꯅ ꯊꯤꯕꯗ ꯎ ꯑꯃꯒꯤ ꯃꯈꯣꯡꯗ ꯇꯧꯈꯥꯏꯗꯨꯅ ꯂꯩꯕ ꯊꯦꯡꯅꯕꯗꯒꯤ ꯃꯈꯣꯏꯅ ꯍꯣꯒꯥꯏꯗꯨꯅ ꯌꯦꯡꯂꯨꯕꯗ ꯂꯥꯏꯔꯤꯛ ꯂꯩꯔꯝꯈꯤꯗꯕ ꯃꯗꯨꯗꯒꯤ ꯂꯩꯀꯥꯏ ꯃꯤꯌꯥꯝ ꯑꯗꯨ ꯏꯀꯥꯏꯗꯨꯅ ꯍꯟꯅꯈꯤꯕ ꯑꯃꯗꯤ ꯃꯐꯝ ꯑꯗꯨꯗ ꯐꯨꯝꯈꯤꯕ ꯂꯥꯏꯔꯤꯛꯇꯨ ꯂꯩꯔꯝꯗꯕ ꯑꯗꯨꯗ ꯇꯣꯃꯥꯜꯅ ꯀꯅꯥꯅ ꯂꯧꯔꯝꯒꯅꯤ ꯍꯥꯏꯅ ꯈꯜꯂꯒ ꯌꯨꯝꯗ ꯆꯪꯈꯤꯕꯒꯤ ꯃꯇꯥꯡ ꯑꯗꯨ ꯃꯌꯥꯝꯅ ꯇꯥꯕꯤꯈ꯭ꯔꯕꯅꯤ ꯑꯗꯨꯅ ꯋꯥꯔꯤ ꯑꯗꯨꯒꯤ ꯃꯈꯥ ꯇꯥꯔꯛꯄ ꯁꯔꯨꯛ ꯑꯗꯨ ꯃꯌꯥꯝꯗ ꯑꯃꯨꯛ ꯄꯥꯊꯣꯛꯆꯔꯤ ꯑꯍꯥꯟꯕꯒꯤ ꯄꯥꯔꯠ 1 ꯑꯗꯨ ꯑꯩ ꯗꯤꯁꯀ꯭ꯔꯤꯞꯁꯟ ꯑꯃꯗꯤ ꯀꯃꯦꯟꯇ ꯄꯤꯟ ꯇꯧꯖꯔꯝꯒꯦ ꯐꯔꯦ ꯑꯗꯨꯗꯤ ꯍꯧꯖꯤꯛ ꯄꯥꯔꯠ ꯑꯁꯤ ꯃꯌꯥꯝ ꯄꯨꯟꯅ ꯇꯥꯃꯤꯟꯅꯔꯁꯤ ꯋꯥꯔꯤ ꯑꯁꯤꯒꯤ ꯑꯅꯤꯁꯨꯕ ꯇꯥꯡꯀꯛ ꯑꯁꯤꯕꯨ ꯏꯊꯣꯛꯄꯤꯗꯨꯅ ꯊꯥꯕꯤꯔꯛꯄ ꯔꯣꯝꯁꯟ ꯖꯨꯝꯅꯥꯝꯕꯨ ꯍꯥꯏꯅꯤꯡꯉꯥꯏ ꯂꯩꯇꯅ ꯊꯥꯒꯠꯆꯔꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯔꯔ ꯁ꯭ꯇꯣꯔꯤ ꯑꯔꯨꯕ ꯂꯥꯏꯔꯤꯛ ꯄꯥꯔꯠ 2 ꯑꯁꯨꯝꯅ ꯊꯧꯗꯣꯛꯁꯤꯡ ꯑꯗꯨ ꯍꯧꯈꯤꯕ ꯅꯨꯃꯤꯠ 5ꯅꯤ ꯁꯨꯔꯛꯂꯤ ꯑꯃꯥꯏꯕ ꯇꯣꯃꯥꯜꯗꯤ ꯂꯥꯏꯔꯤꯛ ꯑꯗꯣ ꯀꯅꯥꯅ ꯍꯨꯔꯥꯟꯂꯝꯒꯅꯤ ꯍꯥꯏꯅ ꯈꯟꯕꯗ ꯃꯊꯥ ꯁꯥꯕ ꯍꯥꯏꯕꯗꯨ ꯑꯣꯏꯔꯕꯅꯤ ꯃꯁꯤꯗꯒꯤ ꯃꯍꯥꯛꯅ ꯍꯧꯈ꯭ꯔꯕ ꯊꯧꯗꯣꯛꯁꯤꯡ ꯑꯗꯣ ꯅꯤꯡꯁꯤꯡꯂꯛꯏ ꯃꯥꯅ ꯑꯃꯥꯏꯕ ꯑꯃꯨꯗꯣꯜꯒꯤ ꯂꯥꯏꯔꯤꯛ ꯑꯗꯨ ꯍꯨꯔꯥꯟꯈꯤꯕꯗꯣ ꯍꯧꯖꯤꯛꯇꯗ ꯈꯪꯂꯛꯏ ꯑꯃꯨꯗꯣꯜꯅ ꯂꯥꯏꯔꯤꯛ ꯑꯗꯣ ꯄꯤꯔꯛꯎ ꯍꯥꯏꯅ ꯍꯥꯏꯈꯤꯕꯗꯣ ꯃꯗꯨꯗ ꯃꯍꯥꯛꯅ ꯄꯤꯈꯤꯗꯕꯗꯣ ꯍꯧꯖꯤꯛꯇꯗ ꯂꯥꯏꯔꯤꯛ ꯑꯗꯨ ꯂꯩꯇ꯭ꯔꯕꯅꯤꯅ ꯑꯃꯨꯗꯣꯜꯅ ꯂꯥꯏꯅ ꯃꯥꯕꯨ ꯃꯥꯏꯊꯤꯕ ꯄꯤꯕ ꯉꯝꯂꯒꯅꯤ ꯍꯥꯏꯅ ꯈꯜꯂꯛꯏ ꯃꯁꯤꯗꯒꯤ ꯃꯍꯥꯛ ꯑꯁꯨꯝ ꯀꯤꯔꯛꯂꯤ ꯃꯔꯝ ꯑꯗꯨꯅ ꯃꯍꯥꯛ ꯑꯩ ꯑꯣꯖꯥꯒ ꯇꯥꯟꯅꯗꯕ ꯌꯥꯗ꯭ꯔꯦ ꯈꯟꯗꯨꯅ ꯃꯥꯒꯤ ꯑꯣꯖꯥ ꯃꯥꯏꯃꯨꯒꯤ ꯃꯅꯥꯛꯇ ꯂꯥꯛꯂꯤ ꯑꯁꯨꯝꯅ ꯃꯍꯥꯛꯅ ꯂꯥꯛꯄꯅ ꯃꯥꯒꯤ ꯑꯣꯖꯥꯒꯤ ꯃꯌꯨꯝ ꯌꯧꯔꯤ ꯃꯗꯨꯗ ꯇꯣꯃꯥꯜꯅ ꯑꯣꯖꯥ ꯍꯣ ꯑꯣꯖꯥ ꯍꯥꯏꯗꯨꯅ ꯀꯧꯔꯤ ꯑꯗꯨꯝꯅ ꯀꯧꯕ ꯑꯗꯨ ꯃꯥꯒꯤ ꯑꯣꯖꯥ ꯃꯥꯏꯃꯨꯅ ꯇꯥꯔꯗꯨꯅ ꯃꯥꯒꯤ ꯑꯣꯖꯥ ꯑꯗꯣ ꯊꯣꯛꯂꯛꯏ ꯑꯗꯨꯗ ꯑꯣꯖꯥ ꯃꯥꯏꯃꯨꯅ ꯍꯥꯏ ꯇꯣꯃꯥꯜ ꯅꯪ ꯂꯥꯛꯂꯤꯕ꯭ꯔꯥ ꯀꯥꯈꯠꯂꯣ ꯃꯣꯔꯥꯁꯤꯗ ꯐꯝꯃꯨ ꯀꯩꯗꯧꯕ ꯌꯥꯎꯔꯕꯒꯦꯅꯦ ꯅꯪ ꯂꯥꯛꯄꯕꯣ ꯃꯗꯨꯗ ꯇꯣꯃꯥꯜꯅ ꯑꯣꯖꯥ ꯑꯩ ꯑꯣꯖꯥꯗ ꯀꯩꯅꯣꯝꯃꯇ ꯍꯪꯖꯒꯦ ꯍꯥꯏꯗꯅ ꯑꯣꯖꯥꯒꯤ ꯑꯁꯤꯗ ꯂꯥꯛꯆꯔꯤꯕꯅꯤ ꯃꯗꯨꯗ ꯑꯣꯖꯥ ꯃꯥꯏꯃꯨꯅ ꯌꯥꯏ ꯍꯪꯉꯨ ꯀꯔꯤ ꯀꯔꯝꯕ ꯋꯥꯐꯝꯅꯣꯅꯦ ꯇꯥꯟꯅꯁꯤꯅꯦ ꯃꯗꯨꯗ ꯇꯣꯃꯥꯜꯅ ꯑꯣꯖꯥ ꯂꯥꯏꯒꯤ ꯑꯣꯏꯕ ꯂꯥꯏꯔꯤꯛꯇ ꯑꯔꯨꯕ ꯂꯥꯏꯔꯤꯛ ꯍꯥꯏꯔꯤꯕꯁꯤꯕꯨ ꯑꯣꯖꯥ ꯑꯃꯒꯤ ꯃꯐꯝꯗꯒꯤ ꯃꯥꯡꯈꯤꯕ ꯃꯇꯝꯗ ꯑꯃꯨꯛ ꯍꯟꯅ ꯂꯥꯏ ꯊꯥꯗꯣꯛꯂꯒ ꯊꯤꯍꯟꯕ ꯌꯥꯔꯣꯏꯗ꯭ꯔꯣ ꯑꯣꯖꯥ ꯃꯗꯨꯗ ꯑꯣꯖꯥ ꯃꯥꯏꯃꯨꯅ ꯍꯥꯏ ꯇꯣꯃꯥꯜ ꯑꯗꯨꯒꯤ ꯂꯥꯏꯔꯤꯛ ꯑꯗꯨꯕꯨ ꯅꯪꯒꯤ ꯅꯅꯥꯛꯇꯒ ꯂꯩꯔꯝꯕ꯭ꯔꯅꯦ ꯃꯗꯨꯗ ꯇꯣꯃꯥꯜꯅ ꯍꯣꯏ ꯑꯣꯖꯥ ꯊꯥ 6 ꯂꯣꯝꯗꯤ ꯑꯩꯒꯤꯗ ꯂꯩꯔꯝꯃꯤ ꯑꯁꯤ ꯍꯥꯏꯔꯒ ꯃꯥꯒꯤ ꯂꯥꯏꯔꯤꯛ ꯑꯗꯨ ꯃꯇꯧ ꯀꯔꯝꯅ ꯃꯥꯡꯈꯤꯕ ꯍꯥꯏꯕ ꯑꯗꯣ ꯃꯥꯒꯤ ꯑꯣꯖꯥ ꯃꯥꯏꯃꯨꯗ ꯇꯝꯂꯝꯃꯤ ꯃꯗꯨꯗ ꯑꯣꯖꯥ ꯃꯥꯏꯃꯨꯅ ꯏꯁ ꯅꯪꯒꯤꯁꯤꯗꯤ ꯐꯖꯅ ꯀꯥꯟꯅꯕ ꯂꯧꯍꯧꯔꯦꯅꯦ ꯃꯗꯨꯗ ꯇꯣꯃꯥꯜꯅ ꯑꯁꯦꯡꯕꯗꯣ ꯂꯣꯏꯅ ꯍꯥꯏꯗꯣꯛꯏ ꯍꯣꯏ ꯑꯣꯖꯥ ꯈꯔꯗꯤ ꯂꯧꯍꯧꯔꯦ ꯍꯥꯏꯅ ꯈꯨꯝꯃꯤ ꯃꯗꯨꯗ ꯑꯣꯖꯥ ꯃꯥꯏꯃꯨꯅ ꯍꯥꯏ ꯑꯗꯨꯒꯤ ꯂꯥꯏꯔꯤꯛꯇꯨꯗꯤ ꯐꯅ ꯍꯩꯕ ꯑꯃꯥꯏꯕ ꯑꯣꯏꯔꯕꯁꯨ ꯐꯪꯂꯔꯣꯏ ꯄꯥꯏꯔꯤꯕ ꯃꯤ ꯑꯗꯨꯅ ꯄꯤꯔꯛꯄ ꯅꯠꯇꯅꯗꯤ ꯉꯝꯂꯣꯏꯀꯣ ꯃꯔꯝꯗꯤ ꯂꯥꯏ ꯊꯥꯖꯤꯜꯂꯒ ꯂꯥꯏꯔꯤꯛ ꯑꯗꯨ ꯄꯥꯏꯔꯤꯕ ꯃꯤ ꯑꯗꯨ ꯈꯪꯍꯟꯗꯅ ꯂꯧꯔꯛꯄ ꯍꯥꯏꯕꯁꯤ ꯂꯥꯏ ꯑꯃꯠꯇꯅ ꯉꯝꯂꯣꯏ ꯃꯥꯏꯕꯅ ꯄꯥꯏꯕꯗꯤ ꯊꯝꯈꯣ ꯀꯩꯁꯨ ꯂꯩꯇꯕ ꯃꯤꯆꯝ ꯑꯃꯅ ꯂꯥꯏꯔꯤꯛ ꯑꯗꯨ ꯄꯥꯏꯔꯕꯁꯨ ꯅꯪꯅ ꯊꯥꯖꯤꯜꯂꯤꯕ ꯂꯥꯏ ꯑꯗꯨꯅ ꯀꯔꯤꯁꯨ ꯁꯣꯛꯍꯟꯕ ꯉꯝꯂꯣꯏꯗꯧꯔꯤꯕꯅꯤꯅꯦ ꯃꯥꯒꯤ ꯑꯣꯖꯥꯒꯤ ꯋꯥꯁꯤꯡꯗꯨ ꯇꯥꯕꯗ ꯇꯣꯃꯥꯜ ꯋꯥꯈꯜ ꯌꯥꯝꯅ ꯅꯨꯡꯉꯥꯏꯔꯝꯗꯦ ꯃꯁꯤꯗꯒꯤ ꯇꯣꯃꯥꯜꯅ ꯑꯣꯖꯥ ꯑꯗꯨꯗꯤ ꯑꯩ ꯑꯃꯨꯛ ꯍꯟꯖꯈ꯭ꯔꯒꯦ ꯑꯁꯤ ꯍꯥꯏꯔꯝꯂꯒ ꯊꯣꯔꯛꯂꯤ ꯂꯝꯕꯤꯗ ꯂꯥꯛꯅ ꯈꯜꯂꯤ ꯂꯥꯏꯔꯤꯛ ꯑꯗꯨ ꯂꯩꯇ꯭ꯔꯕꯅꯤꯅ ꯑꯃꯥꯏꯕ ꯑꯃꯨꯗꯣꯜꯅꯗꯤ खरा लाक्चरनी हाइना खंजरी असुमना असुम लाक्पना महाग युम योक्सिलक्ले मदुदा मागी नुपिना कदाइदा चलुरिबनो नुमिदांग वाइरम जोक्सिलक्लबा असि फावबदा कोइचत चलगा लेइबनिने नत्ते थाइनगी पृथ्वी नैनबा चतपदु अमुक हौरक्लब्रो मागी नुपिगी वादु ताबदा तोमालना सरक्लगा ताइनफम खंगदबगी मागी नुपिदा पंक्ताइदा ताइनरई
Tomalna ai nang ai de senarga leirabro ha kai kandabada mathana matha sabane magi nupina sani jagat punamaki wakhal khallaga leirabani ne yam sarakhini kandese maning lekai gi ajobodo kainoma tawre amaka lakpi on hairambani maruda Tomalna aduna amuk kari torba jano hoi ai ngahak ka chalukhige ko asumna asum lakpana achoubo hoigi thungal joksilleklei matam aduda amaiba Tomalna thawai changliba achougi thungal joksilakpada thawai changliba mi aduna Tomal lakpa ubada sabtra ama torakpa madu ubada Tomalna siri khara wadorida ase hairamlaga imungi mi amada ising asengba khara puthor u haiduna puthok hallaga laithou tawba hori Tomalna lairon khara solaga kari pami haiduna lai tainaba hori maruda lai changliba mi aduna nupa asigi thawai pami hairi maruda Tomalna ai maduri yaroi ama hayu asi hairaga taren manana kanduna hangi maduda khangba ngamdaduna thawai changliba nupa aduna yenba laba phajaba ama chagi hairi maduda yen ama thorang tawraga thadokpadagi achouba do tumkhrei masidagi yumbu aduna lupa chama takhina tori masidagi achoksu kaisu tawduna phaduna lehori masigi matung Tomalsu dakhina puraga yumlomda halakpada laikai gi naha maniga ibo chawgado lambita lakpuda thokhek thingnari maridu Tomal lakpu upata pakhatlaga thuna ibo chogi mang thana chatkhi maruda ibo chawna hai ngaikun he mani aigi senansi mari yade haibani ne asi hairaga tanakhi Tomalsu kari amata khandaba makhai mayumda halaklei asomdana ibo chawna manida kaidorage nangna athi phainingdongna chengkhribadubo asi haiduna hangli maruda manina hojiki amaibado adugi wari ama legi maduda ibo chawna kari waino ne liro waisu tage maduda manina aikhoigi ipusiba numito aduda nungdang wairamdane ai makhagi dukanda chini leite aidana ne chini leiba chatlei aduda amaiba Tomaldo aduna makhoigi thungan mayada hauba udunu khangidana aduda lebak tokhairaga phina yumlaga karino khangdaba ama phumlaga thanamle aduda aina saina hotoklaga yinglubadati lairik ama oirambagi wanita aduda aina lairik to hangdoklaga yinglubada lai sanabagi leiwal loina yawi ado madi maibanina aina lairik to lokthukpani haibase khanglamba yai adugi aina chirido maruda ibo chawna adudi yingsilao adumaina lai sanabase yamna hairadi laidagi selga puba yai hainabani ne asomna hainaduna makoi ani lakle aduga yum yoraga manina nang manigi lapak masado mi kanaba changadabadu aduda leiramo ai puthoklage asi hairamlaga sangkhrei ibu chawsu lampak aduda lakle maduda mahak amuktiba loire ibu chawgi wakhaldadi lai sanaraga sel pairagani haiduna wakhalda pangsada sagatkrei somdana manina lairik ado puthoklaga lampak tamna chilai maruda ibu chawna pur abu bhai haina hangi maruda manina porai bungo numidang sida idi kibna yadre maruda ibu chawna kirunu he lai sanabadana kibase phatte haina bani maruda manina hoise hangdo ase dugu yenga sise maruda ibu chawna hoida asumna haina raga lairik ado hangdokpada ahanba maktada uri phibam kairaba migi saktam ama aduga sena mangaga surakpa aduda su uri haiba illaba thawai haiduna iraga leiramlibado madu ubada manina siuna torase maruda ibo chawsu hoi sina khara phado male asi hairaga ibo chawna lairon sonba hori ahanbadadi thulakhidi adubu ahomlak subadadi thulaklei masam jawdaba manai jawdaba phut ama maniga ibo chawgadi kibadi laladana put adu urubadagi pamnokta nokhrei moigi matawadu ubada put aduna karino noina aibu kobiraga aibu uraga nuklibadi maruda ibo chawna ai kesu tawde manina amu se sigi lirik sida chatlo aduga amaiba Tomal kowba ama leibani madu magi mayudu changlagane khara tamnaruso ai aduga hayeng amuk sigumba kanane amuk thinglasiko aikhoy ama chalodobni maruda but aduna aigi kari pijadoino noina haibado yarage
ꯑꯁꯤ ꯍꯥꯏꯗꯨꯅ ꯍꯥꯏꯔꯛꯄꯗ ꯏꯕꯣꯆꯧꯅ ꯉꯥꯅꯨ ꯂꯥꯕ ꯍꯥ ꯍꯥ ꯂꯥꯎꯕ ꯑꯃ ꯄꯤꯖꯒꯦ ꯑꯁꯤ ꯍꯥꯏꯔꯒ ꯊꯥꯗꯣꯛꯈ꯭ꯔꯦ ꯃꯅꯤꯒ ꯏꯕꯣꯆꯧꯒꯁꯨ ꯃꯌꯨꯝꯗ ꯆꯪꯅꯈ꯭ꯔꯦ ꯑꯁꯣꯝꯗꯅ ꯇꯣꯃꯥꯜꯗꯨ ꯆꯥꯛ ꯆꯥꯒꯦ ꯍꯥꯏꯅ ꯐꯝꯊꯕ ꯇꯥꯟꯖꯥꯅꯤ ꯃꯣꯏꯒꯤ ꯆꯥꯛꯁꯪꯒꯤ ꯃꯅꯤꯡ ꯑꯗꯨꯗ ꯀꯅꯥꯅꯣ ꯑꯃ ꯆꯠꯄꯒꯤ ꯃꯈꯣꯜ ꯑꯃ ꯇꯥꯏ ꯍꯥꯏꯗꯨꯅ ꯊꯣꯛꯂꯛꯏ ꯃꯗꯨꯗ ꯃꯍꯥꯛꯁꯨ ꯎꯔꯦ ꯇꯣꯃꯥꯜꯅ ꯂꯥꯏꯔꯣꯟ ꯁꯣꯜꯂꯒ ꯉꯥꯏꯍꯥꯛ ꯊꯩꯗꯣꯛꯂꯝꯂꯒ ꯃꯥꯅ ꯆꯥꯛ ꯆꯥꯕ ꯑꯗꯣ ꯂꯣꯏꯗ꯭ꯔꯤ ꯐꯥꯎꯕ ꯃꯅꯤꯡ ꯑꯗꯨꯗ ꯊꯅꯝꯂꯤ ꯆꯥꯛ ꯇꯣꯛꯂꯕ ꯃꯇꯨꯡꯗ ꯇꯣꯃꯥꯜꯗꯣ ꯌꯦꯅꯈꯥꯗ ꯊꯣꯛꯂꯛꯂꯤ ꯑꯗꯨꯝꯅ ꯇꯣꯃꯥꯜꯅ ꯊꯣꯛꯂꯛꯄ ꯑꯗꯨꯗ ꯂꯥꯏ ꯑꯗꯣ ꯃꯥꯕꯨ ꯎꯕꯗ ꯑꯀꯤꯕ ꯀꯌꯥ ꯄꯤꯔꯛꯏ ꯑꯗꯨꯕꯨ ꯇꯣꯃꯥꯜꯗꯤ ꯑꯃꯥꯏꯕ ꯑꯃ ꯑꯣꯏꯔꯨꯕꯅ ꯑꯀꯤꯕ ꯑꯃꯠꯇ ꯐꯥꯎꯔꯝꯗꯦ ꯃꯥꯅ ꯍꯧꯖꯤꯛ ꯈꯜꯂꯤꯕꯁꯤ ꯂꯥꯏ ꯑꯁꯤꯕꯨ ꯀꯅꯥꯅ ꯊꯥꯔꯛꯏꯕꯖꯥꯠꯅꯣ ꯑꯃꯥꯏꯕ ꯑꯃꯨꯗꯣꯜꯅ ꯊꯥꯔꯛꯂꯤꯕ ꯖꯥꯠꯂ ꯈꯟꯗꯨꯅ ꯈꯔꯗꯤ ꯈꯧꯇꯛ ꯆꯥꯏ ꯃꯗꯨꯗ ꯇꯣꯃꯥꯜꯅ ꯂꯥꯏꯔꯣꯟ ꯈꯔ ꯁꯣꯜꯂꯒ ꯍꯥꯏꯔꯛꯏ ꯍꯥꯏ ꯅꯪꯕꯨ ꯀꯅꯥꯅ ꯊꯥꯔꯛꯄꯅꯣꯅꯦ ꯀꯔꯤ ꯄꯥꯝꯒꯦ ꯃꯗꯨꯗ ꯚꯨꯠ ꯑꯗꯨꯅ ꯑꯩꯗꯤ ꯀꯔꯤꯁꯨ ꯄꯥꯝꯗꯦ ꯉꯁꯤ ꯑꯍꯤꯡꯁꯤꯃꯗꯤ ꯅꯈꯣꯏꯒꯤ ꯌꯨꯝ ꯑꯁꯤꯗ ꯈꯔ ꯇꯝꯅꯔꯨꯆꯣ ꯍꯥꯏꯕꯗꯒꯤ ꯑꯩꯕꯨ ꯁꯥꯟꯅꯔꯤꯕ ꯃꯤ ꯑꯗꯨꯅ ꯊꯥꯔꯛꯄꯅꯤ ꯋꯥ ꯑꯗꯨ ꯇꯥꯕꯗ ꯇꯣꯃꯥꯜꯅ ꯈꯜꯂꯤ ꯀꯔꯝꯕ ꯂꯥꯏꯅꯣꯅꯦ ꯀꯔꯤꯃꯇ ꯄꯥꯝꯗꯦ ꯇꯝꯅꯕ ꯂꯥꯛꯄꯅꯤ ꯍꯥꯏꯖꯕꯒ ꯁꯥꯔꯗꯅ ꯃꯁꯤ ꯂꯥꯏꯁꯤ ꯇꯥꯟꯊꯣꯛꯇꯕ ꯌꯥꯗ꯭ꯔꯦ ꯃꯗꯨꯗꯒꯤ ꯚꯨꯠ ꯑꯗꯨꯅ ꯍꯥꯏ ꯑꯃꯥꯏꯕ ꯅꯪꯅ ꯑꯩ ꯇꯥꯟꯊꯣꯛꯄꯗꯤ ꯅꯄꯨꯟꯁꯤꯒꯤꯁꯨ ꯉꯝꯂꯣꯏ ꯑꯁꯤ ꯍꯥꯏꯔꯒ ꯂꯥꯏ ꯑꯗꯨꯅ ꯀꯔꯦꯝꯅꯅ ꯅꯣꯛꯂꯛꯏ ꯃꯗꯨꯗ ꯇꯣꯃꯥꯜꯅ ꯂꯥꯏꯔꯣꯟ ꯈꯔ ꯁꯣꯜꯂꯒ ꯂꯥꯏ ꯑꯗꯨꯒꯤ ꯃꯄꯨꯛꯅꯤꯡ ꯑꯗꯣ ꯑꯣꯟꯅꯅꯕ ꯍꯣꯠꯅꯕꯗ ꯇꯣꯃꯥꯜꯗꯤ ꯑꯋꯥꯕ ꯑꯃ ꯑꯣꯏꯔꯤ ꯃꯗꯨꯗ ꯇꯣꯃꯥꯜꯅ ꯍꯪꯂꯛꯏ ꯅꯪꯕꯨ ꯀꯅꯥꯅ ꯊꯥꯔꯛꯄꯅꯣꯅꯦ ꯁꯦꯡꯅ ꯍꯥꯏꯌꯨ ꯅꯠꯇ꯭ꯔꯕꯗꯤ ꯑꯩꯁꯦ ꯀꯔꯝꯕ ꯑꯃꯥꯏꯕꯅꯣ ꯍꯥꯏꯕꯗꯨ ꯉꯥꯏꯍꯥꯛꯇ ꯉꯥꯏꯔ ꯈꯪꯒꯗꯕ ꯃꯗꯨꯗ ꯚꯨꯠ ꯑꯗꯨꯅ ꯍꯥꯏ ꯑꯃꯥꯏꯕ ꯅꯪꯅ ꯐꯅ ꯍꯥꯏꯖꯔꯕꯁꯨ ꯑꯩꯗꯤ ꯁꯨꯡꯍꯥꯏ ꯍꯥꯏꯗꯣꯛꯂꯣꯏ ꯑꯁꯤ ꯍꯥꯏꯔꯛꯂꯒ ꯅꯣꯛꯈ꯭ꯔꯦ ꯃꯗꯨꯗ ꯇꯣꯃꯥꯜꯅ ꯚꯨꯠ ꯑꯗꯨ ꯊꯦꯝꯕ ꯍꯧꯔꯛꯏ ꯅꯪꯕꯨ ꯀꯔꯤ ꯆꯥꯅꯤꯡꯒꯦꯅꯦ ꯑꯁꯣꯝꯅ ꯍꯪꯂꯛꯄꯗ ꯚꯨꯠ ꯑꯗꯣ ꯃꯥꯕꯨ ꯊꯥꯔꯛꯄ ꯃꯤ ꯑꯗꯨꯅ ꯉꯥꯅꯨ ꯑꯃ ꯄꯤꯖꯒꯦ ꯍꯥꯏꯕꯗꯣ ꯈꯪꯅꯤꯡ ꯅꯤꯡꯁꯤꯡꯂꯛꯏ ꯃꯗꯨꯗ ꯚꯨꯠ ꯑꯗꯨꯅ ꯍꯥꯏ ꯑꯃꯥꯏꯕ ꯑꯩ ꯆꯠꯈ꯭ꯔꯣ ꯍꯥꯏꯔꯕꯗꯤ ꯉꯥꯅꯨ ꯑꯅꯤ ꯄꯤꯖꯧ ꯑꯁꯣꯝꯅ ꯍꯥꯏꯔꯛꯏ ꯃꯗꯨꯗ ꯇꯣꯃꯥꯜꯅ ꯍꯦꯔꯥ ꯃꯁꯤ ꯂꯥꯏꯁꯤꯗꯤ ꯃꯊꯤꯕꯣꯡ ꯑꯣꯟꯊꯣꯛꯅ ꯂꯥꯎꯈ꯭ꯔꯦꯗ ꯑꯁꯣꯝꯅ ꯈꯜꯂꯒ ꯇꯣꯃꯥꯜꯅ ꯉꯥꯅꯨ ꯃꯀꯣꯜꯗ ꯂꯥꯛꯂꯒ ꯉꯥꯅꯨ ꯑꯅꯤ ꯄꯤꯖꯈ꯭ꯔꯦ ꯃꯗꯨꯒꯤ ꯃꯇꯨꯡ ꯚꯨꯠ ꯑꯗꯨꯅ ꯆꯠꯂꯝꯗꯥꯏꯗ ꯇꯣꯃꯥꯜꯅ ꯍꯥꯏꯔꯛꯏ ꯍꯥꯏ ꯉꯥꯏꯈꯣ ꯁꯤꯗ ꯊꯥꯔꯛꯏꯕ ꯃꯤ ꯑꯗꯨꯒꯤ ꯃꯌꯨꯝꯗ ꯑꯃꯨꯛ ꯑꯀꯤ ꯑꯈꯪ ꯄꯤꯔꯨꯆꯣ ꯑꯁꯤ ꯍꯥꯏꯔꯒ ꯊꯥꯗꯣꯛꯈ꯭ꯔꯦ ꯑꯁꯣꯝꯗꯅ ꯃꯅꯤꯅ ꯂꯥꯏꯔꯤꯛ ꯑꯗꯨ ꯄꯥꯏꯕꯅꯤꯅ ꯚꯨꯠ ꯑꯗꯣ ꯃꯅꯤ ꯍꯣꯏꯒꯤ ꯌꯨꯝ ꯌꯧꯔꯛꯂꯦ ꯍꯦꯛ ꯌꯧꯔꯛꯄꯒ ꯃꯅꯤ ꯍꯣꯏꯒꯤ ꯌꯦꯟ ꯃꯀꯣꯟꯗ ꯌꯦꯟ 10ꯃꯨꯛ ꯂꯩꯕ ꯑꯗꯨ ꯎꯕꯗ ꯚꯨꯠ ꯑꯗꯣ ꯆꯥꯅꯤꯡꯕꯅ ꯂꯣꯏꯔꯦ ꯃꯅꯤ ꯍꯣꯏꯒꯤ ꯏꯃꯨꯡꯒꯤ ꯃꯤ ꯄꯨꯝꯅꯃꯛ ꯇꯨꯝꯊꯅꯈꯤꯕ ꯇꯥꯟꯖꯥ ꯊꯣꯛꯇꯨꯅ ꯃꯄꯥꯜꯗ ꯀꯅꯥꯁꯨ ꯊꯣꯛꯂꯛꯇ꯭ꯔꯦ ꯃꯁꯤ ꯎꯔꯨꯔꯒ ꯚꯨꯠ ꯑꯗꯨꯅ ꯈꯜꯂꯤ ꯀꯩꯗꯧꯔꯨꯅꯤ ꯑꯃꯗꯒꯤ ꯑꯃꯨꯛ ꯆꯥ ꯑꯃꯗꯒꯤ ꯑꯃꯨꯛ ꯆꯥ ꯇꯧꯔ ꯂꯣꯏꯔꯦ ꯑꯁꯨꯛ ꯀꯨꯏꯕꯁꯤ ꯑꯃꯥꯏꯕ ꯑꯃꯠꯇꯅꯁꯨ ꯁꯥꯟꯅꯕꯤꯗꯦ ꯑꯁꯤ ꯈꯟꯗꯨꯅ ꯚꯨꯠ ꯑꯗꯣ ꯌꯥꯝꯅꯁꯨ ꯁꯥꯎꯔꯤ ꯇꯁꯦꯡꯕꯒꯤꯗꯤ ꯑꯃꯥꯏꯕ ꯑꯇꯩꯅ ꯚꯨꯠ ꯑꯁꯤ ꯁꯥꯟꯅꯈꯤꯗꯕꯒꯤ ꯃꯔꯝꯗꯤ ꯊꯤꯕꯣꯡꯗꯤ ꯌꯥꯝꯅ ꯂꯥꯎꯕ ꯑꯗꯨꯕꯨ ꯊꯥꯈꯤꯕ ꯊꯕꯛ ꯑꯃꯠꯇ ꯃꯥꯏ ꯄꯥꯛꯂꯛꯇꯕ ꯈꯔ ꯄꯤꯖꯔꯒ ꯊꯥꯗꯣꯛꯄ ꯌꯥꯕ ꯚꯨꯠ ꯑꯣꯏꯅ ꯇꯧꯕ ꯃꯔꯝꯅꯅꯤ ꯃꯇꯝ ꯑꯗꯨ ꯑꯁꯨꯝ ꯍꯧꯈꯤꯕꯅ ꯅꯣꯡ ꯉꯥꯜꯂꯤ ꯏꯕꯣꯆꯧꯁꯨ ꯃꯅꯤ ꯍꯣꯏꯒꯤ ꯌꯨꯝꯗ ꯂꯥꯛꯏ ꯑꯗꯨꯒ ꯃꯅꯤꯕꯨ ꯃꯅꯤ ꯍꯥꯏꯗꯨꯅ ꯀꯧꯔꯤ ꯃꯅꯤꯁꯨ ꯇꯥꯔꯗꯨꯅ ꯃꯄꯥꯟꯗ ꯊꯣꯛꯂꯛꯏ ꯃꯗꯨꯗ ꯃꯅꯤꯅ ꯚꯥꯏ ꯅꯪ ꯂꯥꯛꯑꯕꯣ ꯂꯥꯎ ꯑꯩ ꯀꯥꯗ ꯐꯝꯃꯨꯁꯤ ꯂꯥꯎ ꯃꯗꯨꯗ ꯏꯕꯣꯆꯧꯅ ꯍꯣꯏ ꯚꯥꯏ ꯑꯁꯨꯝꯅ ꯉꯥꯡꯅꯗꯨꯅ ꯃꯅꯤꯒꯤ ꯀꯥꯗ ꯆꯪꯂꯛꯏ ꯃꯗꯨꯗ ꯏꯕꯣꯆꯧꯅ ꯉꯔꯥꯡꯒꯤ ꯚꯨꯠ ꯑꯗꯣ ꯀꯃꯥꯏꯅ ꯇꯧꯈ꯭ꯔꯕ ꯖꯥꯠꯅꯣ ꯀꯧꯔꯒ ꯌꯦꯡꯁꯤꯔꯥ ꯍꯥꯏꯅ ꯍꯪꯂꯤ ꯃꯗꯨꯗ ꯃꯅꯤꯅ ꯉꯥꯏꯈꯣ ꯍꯣꯔꯦꯟ ꯅꯨꯃꯤꯗꯥꯡ ꯋꯥꯏꯔꯝ ꯀꯧꯁꯤ ꯍꯥꯏꯗꯨꯅ ꯈꯨꯝꯂꯤ ꯃꯗꯨꯗ ꯏꯕꯣꯆꯧꯅ ꯑꯗꯣ ꯚꯥꯏ ꯑꯩꯗꯤ ꯑꯩꯈꯣꯏ ꯈꯨꯟ ꯊꯪꯅꯕꯒꯤ ꯊꯣꯏꯕꯤꯗꯣ ꯑꯩꯉꯣꯟꯗ ꯁꯨꯡꯌꯥ ꯌꯥꯗꯕꯗꯣ ꯑꯗꯨꯒꯤ ꯃꯌꯨꯝꯗ ꯑꯃꯨꯛꯇꯪ ꯇꯝꯅꯍꯟꯅꯤꯡꯉꯤꯌꯦ ꯑꯁꯨꯝꯅ ꯏꯕꯣꯆꯧꯅ ꯍꯥꯏꯔꯛꯄ ꯑꯗꯨꯗ ꯃꯅꯤꯁꯨ ꯍꯣꯏꯅꯦ ꯍꯥꯏꯗꯨꯅ ꯅꯣꯛꯏ ꯏꯟꯈꯠꯂꯛꯄ ꯃꯇꯝ ꯑꯣꯏꯕꯅꯤꯅ ꯃꯔꯨꯞ ꯑꯅꯤꯗꯣ ꯑꯀꯤ ꯑꯈꯪ ꯑꯃꯠꯇ ꯂꯩꯇꯦ ꯑꯁꯣꯝꯗꯅ ꯑꯃꯨꯗꯣꯜꯗꯣ ꯇꯣꯃꯥꯜꯕꯨ ꯌꯥꯝꯅ ꯁꯥꯎꯅꯤꯡꯂꯤ ꯃꯥꯕꯨ ꯑꯃꯨꯛꯇꯪꯗꯤ ꯂꯃꯟ ꯈꯨꯝꯒꯦ ꯈꯟꯗꯨꯅ ꯁꯤꯡꯗꯨꯅ ꯂꯩꯔꯤ ꯑꯃꯨꯗꯣꯟ ꯍꯥꯏꯔꯤꯕꯁꯤ ꯇꯣꯃꯥꯜꯅ ꯂꯥꯏꯔꯤꯛ ꯍꯨꯔꯥꯟꯈꯤꯕ ꯑꯃꯥꯏꯕ ꯑꯗꯨꯕꯨꯅꯤ ꯃꯍꯥꯛꯇꯤ ꯃꯥꯕꯨ ꯏꯀꯥꯏꯕ ꯄꯤꯈꯤꯕ ꯑꯗꯨꯒꯤꯗꯃꯛ ꯃꯩ ꯍꯧꯅ ꯁꯥꯎꯗꯨꯅ ꯂꯩꯔꯤꯕꯅꯤ